12ꯁꯨꯕ ꯁ꯭ꯇꯦꯠ ꯑꯦꯁꯦꯝꯕ꯭ꯂꯤꯒꯤ ꯇꯔꯦꯠꯁꯨꯕ ꯃꯤꯐꯝ ꯐꯝꯒꯗꯕ ꯀꯨꯏꯁꯤꯜꯂꯛꯇꯕꯒ ꯂꯣꯏꯅꯅ ꯀꯔꯝ ꯊꯣꯛꯂꯒꯕ ꯍꯥꯏꯅ ꯃꯤꯌꯥꯝꯒꯤ ꯄꯨꯛꯅꯤꯡꯗ ꯆꯔꯥꯡꯅꯕ ꯂꯩꯕꯒꯨꯝ ꯇꯧꯔꯤ꯫ ꯏꯪ 2023ꯒꯤ ꯃꯦ 3ꯗꯒꯤ ꯊꯣꯛꯂꯛꯈꯤꯕ ꯃꯅꯤꯄꯨꯔꯗ ꯍꯥꯟꯅ ꯑꯃꯨꯛꯇ ꯊꯣꯛꯈꯤꯗ꯭ꯔꯤꯕ ꯏꯔꯥꯡ ꯍꯧꯖꯤꯛꯃꯛꯀꯤ ꯑꯣꯏꯅ ꯅꯣꯡꯃꯩ ꯑꯃꯗꯤ ꯕꯣꯝꯒꯤ ꯃꯈꯣꯜ ꯇꯥꯈꯤꯗ꯭ꯔꯦ ꯍꯥꯏꯔꯕꯁꯨ ꯃꯤꯌꯥꯝꯒꯤ ꯄꯨꯛꯅꯤꯡꯗ ꯁꯥꯟꯇꯤ ꯂꯩꯇ꯭ꯔꯤ꯫ ꯃꯤ ꯂꯤꯁꯤꯡ ꯂꯤꯁꯤꯡꯒꯤ ꯃꯌꯨꯝ ꯃꯀꯩ ꯂꯩꯇ꯭ꯔꯤ꯫ ꯃꯁꯥꯒꯤ ꯃꯌꯨꯝ ꯃꯔꯝꯗꯝꯗ ꯍꯦꯛꯇ ꯍꯟꯖꯤꯟꯗꯨꯅ ꯅꯦꯅꯥ ꯇꯥꯅ ꯂꯩꯔꯨꯒꯅꯤ ꯍꯥꯏꯕꯁꯨ ꯂꯩꯇ꯭ꯔꯤ꯫ ꯌꯥꯝꯈ꯭ꯔꯕ ꯃꯤ 60,000-70,000ꯒꯤ ꯑꯅꯧꯕ ꯃꯤꯔꯣꯜꯁꯤꯡꯒꯤ ꯇꯨꯡꯒꯤ ꯄꯨꯟꯁꯤꯅ ꯀꯔꯝ ꯇꯧꯕ ꯍꯥꯏꯕꯒꯤ ꯅꯦꯅꯥ ꯇꯥꯗꯕꯒ ꯂꯣꯏꯅꯅ ꯑꯁꯥꯁꯨ ꯏꯎ ꯎꯗꯕꯒꯨꯝ ꯇꯧꯔꯤ꯫ ꯁꯣꯛꯄꯒꯤ ꯋꯥꯗꯤ ꯃꯨꯛꯅꯕꯗ ꯌꯥꯎꯕ ꯌꯥꯎꯗꯕ ꯃꯅꯤꯄꯨꯔꯗ ꯈꯨꯟꯗꯥꯔꯤꯕ ꯐꯨꯔꯨꯞ ꯈꯨꯗꯤꯡꯃꯛ ꯏꯔꯥꯡ ꯑꯁꯤꯒꯤ ꯆꯩꯊꯦꯡꯗꯤ ꯅꯪꯃꯤꯟꯅꯔꯤ꯫ ꯅꯨꯡꯉꯥꯏꯇꯕ ꯐꯤꯕꯝꯁꯤꯡ ꯑꯁꯤꯒꯤ ꯃꯇꯥꯡꯗ ꯍꯟꯗꯛꯀꯤ ꯁꯤꯇꯤꯡ 11ꯔꯛ ꯂꯩꯒꯗꯕ ꯃꯤꯐꯝ ꯑꯁꯤꯗ ꯅꯤꯡꯊꯤꯅ ꯈꯟꯅꯔꯒ ꯃꯤꯌꯥꯝꯒꯤ ꯑꯋꯥꯕ ꯀꯣꯛꯍꯟꯕ ꯌꯥꯕ ꯋꯥꯔꯦꯞꯁꯤꯡ ꯂꯧꯔꯒ ꯃꯗꯨ ꯊꯕꯛꯇ ꯑꯣꯟꯊꯣꯔꯛꯀꯗ꯭ꯔꯥ ꯍꯥꯏꯕꯁꯤ ꯃꯤꯌꯥꯝꯅ ꯑꯁꯥ ꯇꯧꯅꯗꯨꯅ ꯂꯩꯕꯅꯤ꯫ ꯑꯃꯔꯣꯝꯗ ꯑꯃꯨꯛ ꯍꯥꯟꯅꯗꯒꯤ ꯍꯧꯅ ꯂꯩꯉꯥꯛ ꯄꯥꯏꯔꯤꯕ ꯀꯥꯡꯕꯨꯒꯤ ꯃꯔꯛꯇ ꯃꯨꯛꯅꯕ ꯑꯃ ꯂꯩꯕꯒꯨꯝ ꯇꯧꯕꯗꯨ ꯍꯧꯖꯤꯛꯇꯤ ꯐꯖꯅ ꯍꯦꯛꯇ ꯃꯄꯥꯟ ꯊꯣꯛꯅꯔꯛꯄꯒ ꯂꯣꯏꯅꯅ ꯄꯥꯔꯇꯤ ꯃꯅꯨꯡꯗ ꯂꯣꯏꯁꯤꯟꯕ ꯉꯝꯗꯕꯗꯧꯅ ꯂꯩꯕꯥꯛ ꯄꯨꯡꯖꯥꯎ ꯊꯤꯜꯂꯦ꯫ ꯃꯆꯤ ꯃꯆꯤ ꯅꯥꯄꯥꯛ ꯅꯥꯄꯥꯛ ꯇꯥꯅꯕꯒꯤ ꯐꯤꯕꯝꯗ ꯂꯩꯔꯦ꯫ ꯃꯅꯤꯄꯨꯔꯗ ꯏꯪ 2023ꯒꯤ ꯃꯦ ꯊꯥꯗꯒꯤ ꯍꯧꯔꯛꯂꯤꯕ ꯏꯔꯥꯡ ꯑꯃꯗꯤ ꯃꯁꯤꯒꯤ ꯃꯇꯥꯡꯗ ꯁꯦꯟꯇꯔꯒ ꯈꯨꯠꯁꯝꯅꯗꯨꯅ ꯁ꯭ꯇꯦꯠꯅ ꯂꯧꯈꯠꯄ ꯊꯕꯛꯁꯤꯡ ꯑꯃꯗꯤ ꯁ꯭ꯇꯦꯠꯀꯤ ꯊꯕꯛ ꯊꯧꯑꯣꯡꯁꯤꯡꯗꯒꯤ ꯃꯥꯟꯅꯕ ꯃꯑꯣꯡꯗ ꯍꯥꯟꯅꯗꯒꯤ ꯂꯥꯛꯂꯤꯕ ꯃꯨꯛꯅꯕ ꯅꯠꯇ꯭ꯔꯒ ꯌꯥꯅꯗꯕ ꯐꯤꯕꯝ ꯑꯗꯨ ꯍꯦꯟꯅ ꯆꯥꯎꯊꯣꯔꯛꯄꯒꯨꯝ ꯇꯧꯔꯦ꯫ ꯁ꯭ꯇꯦꯠ ꯃꯅꯨꯡꯗꯁꯨ ꯅꯥꯄꯥꯛ ꯅꯥꯄꯥꯛ, ꯁ꯭ꯇꯦꯠꯇꯒꯤ ꯆꯠꯈ꯭ꯔꯒ ꯗꯦꯜꯂꯤꯗꯁꯨ ꯅꯥꯄꯥꯛ ꯅꯥꯄꯥꯛꯀꯤ ꯃꯊꯛꯇ ꯑꯃꯨꯛꯀꯁꯨ ꯅꯥꯄꯥꯛ ꯅꯥꯄꯥꯛ ꯇꯥꯅꯗꯨꯅ ꯂꯩꯔꯦ꯫ ꯃꯁꯤꯅꯁꯨ ꯂꯣꯏꯕ ꯅꯠꯇꯦ, ꯖꯅꯇꯥ ꯗꯜ ꯌꯨꯅꯥꯏꯇꯦꯗꯀꯤ ꯇꯤꯀꯦꯠꯇ 12ꯁꯨꯕ ꯁ꯭ꯇꯦꯠ ꯑꯦꯁꯦꯝꯕ꯭ꯂꯤꯒꯤ ꯃꯤꯈꯜꯗ ꯃꯥꯏ ꯄꯥꯛꯂꯒ BJPꯔꯣꯝꯗ ꯃꯥꯏ ꯑꯣꯟꯁꯤꯟꯈꯤꯕꯗꯒꯤ ꯁ꯭ꯄꯤꯀꯔꯒꯤ ꯇ꯭ꯔꯥꯏꯕ꯭ꯌꯨꯅꯦꯜꯗ ꯂꯥꯛꯂꯤꯕ ꯗꯤꯁꯀ꯭ꯋꯥꯂꯤꯐꯤꯀꯦꯁꯟꯒ ꯃꯔꯤ ꯂꯩꯅꯕ ꯀꯦꯁꯀꯤ ꯍꯤꯌꯔꯤꯡꯁꯨ ꯂꯣꯏꯁꯤꯟꯗꯨꯅ ꯇ꯭ꯔꯥꯏꯕ꯭ꯌꯨꯅꯦꯜꯒꯤ ꯔꯨꯂꯤꯡ ꯑꯃ ꯂꯥꯛꯄꯒꯤ ꯐꯤꯕꯝꯗ ꯂꯩꯔꯦ꯫ ꯍꯥꯟꯅꯗꯒꯤ ꯂꯩꯔꯛꯂꯤꯕ ꯗꯤꯁꯀ꯭ꯋꯥꯂꯤꯐꯤꯀꯦꯁꯟꯒ ꯃꯔꯤ ꯂꯩꯅꯕ ꯀꯦꯁꯁꯤꯡꯒꯤ ꯃꯊꯛꯇ ꯃꯅꯤꯄꯨꯔꯗ ꯂꯩꯔꯤꯕ BJPꯅ ꯂꯨꯆꯤꯡꯕ ꯂꯩꯉꯥꯛ ꯁꯧꯒꯠꯄꯗꯒꯤ ꯍꯟꯗꯣꯛꯂꯦ ꯍꯥꯏꯅ NPPꯒꯤ ꯅꯦꯁꯅꯦꯜ ꯄ꯭ꯔꯁꯤꯗꯦꯟꯠꯅ ꯆꯦꯔꯣꯜ ꯊꯣꯛꯇꯨꯅ BJPꯒꯤ ꯅꯦꯁꯅꯦꯜ ꯄ꯭ꯔꯁꯤꯗꯦꯟꯠ ꯌꯥꯎꯅ ꯃꯔꯤ ꯂꯩꯅꯕꯁꯤꯡꯗ ꯆꯦ ꯊꯥꯔꯕ ꯃꯇꯨꯡꯗ NPPꯒꯤ MLA ꯈꯔꯅ BJPꯒ ꯅꯛꯁꯤꯟꯅꯗꯨꯅ ꯂꯩꯕꯗꯒꯤ ꯍꯦꯟꯗꯣꯛꯇꯨꯅ ꯀꯔꯤ ꯀꯔꯤꯗꯅꯣ ꯁꯥꯏꯟ ꯇꯧꯕ ꯌꯥꯎꯏ ꯍꯥꯏꯕꯅꯆꯤꯡꯕ ꯋꯥꯐꯝꯗ ꯑꯇꯣꯞꯄ MLA ꯈꯔꯒꯤ ꯃꯊꯛꯇ ꯗꯤꯁꯀ꯭ꯋꯥꯂꯤꯐꯤꯀꯦꯁꯟꯒꯤ ꯄ꯭ꯔꯣꯁꯤꯗꯤꯡ ꯑꯃꯨꯛ ꯂꯧꯈꯠꯂꯛꯄꯁꯨ ꯂꯩꯔꯦ꯫ ꯄꯨꯟꯅ MLA ꯃꯥꯄꯟꯒꯤ ꯃꯊꯛꯇ ꯗꯤꯁꯀ꯭ꯋꯥꯂꯤꯐꯤꯀꯦꯁꯟꯒꯤ ꯄ꯭ꯔꯣꯁꯤꯗꯤꯡ ꯂꯧꯈꯠꯇꯨꯅ ꯂꯩꯔꯤꯕꯅꯤ꯫ ꯂꯥꯛꯂꯤꯕ ꯋꯥꯀꯠ ꯑꯃꯗꯤ ꯃꯗꯨꯒ ꯃꯔꯤ ꯂꯩꯅꯕ ꯄ꯭ꯔꯣꯁꯤꯗꯤꯡ ꯑꯃꯗꯤ ꯍꯤꯌꯔꯤꯡꯗ ꯇ꯭ꯔꯥꯏꯕ꯭ꯌꯨꯅꯦꯜꯅ ꯀꯔꯤ ꯔꯨꯂꯤꯡ ꯄꯤꯔꯛꯀꯗꯒꯦ, MLA ꯃꯥꯄꯟꯒꯤ ꯂꯥꯏꯕꯛ ꯀꯗꯣꯝꯗ ꯂꯥꯛꯀꯗꯒꯦ ꯍꯥꯏꯕ ꯈꯪꯗꯅ ꯂꯩꯔꯤꯕꯅꯤ꯫ ꯍꯥꯏꯅꯕ ꯂꯩ, ꯀꯩ ꯂꯩꯕ ꯃꯐꯝꯗ ꯅꯨꯃꯤꯠ ꯇꯥꯏ꯫ ꯈꯨꯗꯣꯡꯊꯤꯕ ꯅꯠꯇ꯭ꯔꯒ ꯄꯥꯝꯗꯕ ꯐꯤꯕꯝꯁꯤꯡ ꯂꯩꯔꯕꯗꯤ ꯃꯅꯝ ꯃꯅꯝ ꯃꯊꯪ ꯃꯊꯪ ꯈꯨꯗꯣꯡꯊꯤꯕ ꯅꯠꯇ꯭ꯔꯒ ꯄꯥꯝꯗꯕ ꯐꯤꯕꯝꯁꯤꯡ ꯂꯥꯛꯁꯤꯜꯂꯤ꯫ ꯃꯁꯤꯃꯛ ꯃꯅꯤꯄꯨꯔꯗ ꯊꯣꯛꯂꯔꯦ꯫ ꯂꯩꯉꯥꯛꯀꯤ ꯊꯕꯛ ꯇꯧꯔꯤꯕꯁꯤꯡ, ꯃꯤꯆꯝ ꯃꯤꯌꯥꯝ ꯄꯨꯝꯅꯃꯛ ꯆꯔꯥꯡꯅꯕ ꯇꯧꯐꯝ ꯈꯪꯗꯕ ꯐꯤꯕꯝ ꯃꯌꯥꯝꯒꯤ ꯃꯔꯛꯇ ꯏꯔꯥꯛꯅꯗꯨꯅ ꯂꯩꯔꯦ꯫ ꯅꯝꯊꯤꯔꯕ ꯏꯄꯥꯛꯇ ꯇꯥꯗꯨꯅ ꯂꯩꯔꯕ ꯎꯄꯥꯏ ꯂꯩꯇ꯭ꯔꯕ ꯃꯤꯌꯥꯝꯕꯨ ꯏꯁꯤꯡꯗꯒꯤ ꯆꯤꯡꯈꯠꯄꯤꯒꯗꯕ ꯃꯤꯁꯨ ꯂꯩꯇꯕꯒꯨꯝ ꯇꯧꯔꯦ꯫ ꯈꯥꯡꯗ ꯂꯩꯕ ꯉꯥꯅ ꯁꯥꯔꯦ ꯁꯥꯔꯦ ꯍꯥꯏꯗꯨꯅ ꯐꯟ ꯐꯟ ꯆꯣꯡꯕꯗ ꯃꯈꯥ ꯇꯥꯔꯛꯂꯒ ꯃꯩꯅꯨꯡꯗ ꯑꯃꯨꯛ ꯇꯥꯁꯤꯟꯕꯒꯨꯝ ꯇꯧꯔꯒꯗ꯭ꯔꯥ ꯍꯥꯏꯅ ꯃꯤꯌꯥꯝꯒꯤ ꯄꯨꯛꯅꯤꯡꯗ ꯍꯦꯟꯅ ꯅꯨꯡꯅꯥꯡꯕ ꯑꯃꯗꯤ ꯂꯩꯇꯥꯗꯕ ꯐꯤꯕꯝ ꯂꯩꯔꯦ꯫ ꯃꯅꯤꯄꯨꯔꯗ ꯏꯪ 2023ꯒꯤ ꯃꯦ 3ꯗꯒꯤ ꯊꯣꯛꯂꯛꯂꯤꯕ ꯏꯔꯥꯡ ꯑꯁꯤꯒꯤ ꯃꯇꯥꯡꯗ ꯑꯆꯨꯝꯕ ꯋꯥꯌꯦꯜ ꯆꯠꯊꯗꯨꯅ ꯋꯥꯔꯣꯏ ꯑꯃ ꯄꯨꯔꯛꯅꯕ ꯍꯣꯠꯅꯕꯒꯤ ꯊꯕꯛꯁꯨ ꯃꯉꯝ ꯏꯁꯥꯟ ꯁꯥꯟꯗꯕꯒꯨꯝ ꯇꯧꯔꯤ꯫ ꯁꯥꯟꯇꯤ ꯍꯟꯖꯤꯜꯂꯛꯄ ꯍꯧꯔꯦ ꯍꯥꯏꯕ ꯈꯛꯇꯅꯗꯤ ꯁꯥꯟꯇꯤꯗꯤ ꯂꯥꯛꯂꯣꯏ꯫ ꯅꯣꯡꯃꯩ ꯑꯃꯗꯤ ꯕꯣꯝ ꯀꯥꯞꯄꯒꯤ ꯃꯈꯣꯜ ꯇꯥꯅꯈꯤꯗꯕꯅ ꯁꯥꯟꯇꯤꯒꯤ ꯐꯤꯕꯝ ꯍꯟꯖꯤꯜꯂꯛꯄ ꯍꯧꯔꯦ ꯍꯥꯏꯕꯁꯤ ꯍꯥꯏꯕꯗꯤ ꯌꯥꯏ, ꯍꯥꯏꯕꯕꯨ ꯑꯁꯦꯡꯕ ꯁꯥꯟꯇꯤ ꯑꯃꯗꯤ ꯃꯍꯧꯁꯥꯒꯤ ꯐꯤꯕꯝ ꯍꯟꯖꯤꯜꯂꯛꯄ ꯍꯥꯏꯕꯗꯨꯗꯤ ꯑꯆꯨꯝꯕ ꯋꯥꯌꯦꯜꯒ ꯂꯣꯏꯅꯅ ꯌꯥꯅꯕ ꯐꯤꯕꯝ ꯑꯃꯒꯤ ꯃꯈꯥ ꯄꯣꯟꯒꯅꯤ꯫ ꯑꯗꯨꯕꯨ ꯃꯁꯤꯒꯤ ꯃꯑꯣꯡ ꯑꯁꯤꯃꯗꯤ ꯏꯎ ꯎꯗꯕꯒꯨꯝ ꯇꯧꯔꯤ꯫ ꯃꯁꯤ ꯍꯥꯏ ꯍꯥꯏꯗꯨꯅ ꯁ꯭ꯇꯦꯠꯅꯁꯨ ꯁꯦꯟꯇꯔꯅꯁꯨ ꯍꯣꯠꯅꯗꯕꯗꯤ ꯅꯠꯇꯦ꯫ ꯏꯂꯤꯒꯦꯜ ꯃꯥꯏꯒ꯭ꯔꯦꯟꯠꯁꯤꯡ ꯄꯪꯆꯪꯗ ꯆꯪꯁꯤꯜꯂꯛꯄ, ꯆꯪꯁꯤꯜꯂꯛꯂꯒ ꯃꯇꯝ ꯈꯔꯒꯤ ꯆꯪꯖꯐꯝ ꯂꯧꯗꯨꯅ ꯂꯩꯕꯒꯤ ꯃꯍꯨꯠꯇ ꯈꯨꯟ ꯑꯣꯏꯅ ꯇꯥꯁꯤꯜꯂꯒ ꯂꯝꯗꯝ ꯑꯁꯤꯒꯤ ꯌꯦꯜꯍꯧꯃꯤ ꯁꯥꯗꯨꯅ ꯋꯥ ꯉꯥꯡꯂꯛꯄ, ꯔꯤꯖꯥꯔꯚ ꯅꯠꯇ꯭ꯔꯒ ꯄ꯭ꯔꯣꯇꯦꯛꯇꯦꯗ ꯌꯥꯎꯅ ꯎꯃꯪꯁꯤꯡ ꯄꯪꯀꯣꯛꯇ ꯀꯣꯛꯊꯣꯛꯇꯨꯅ ꯃꯥꯂꯦꯝ ꯑꯁꯤꯕꯨ ꯃꯍꯥꯝ ꯇꯥꯍꯟꯕꯗ ꯑꯆꯧꯕ ꯊꯧꯗꯥꯡ ꯂꯧꯔꯤꯕ, ꯅꯤꯁꯥ ꯑꯣꯏꯅ ꯁꯤꯖꯤꯟꯅꯕ ꯄꯣꯠꯂꯝꯁꯤꯡ ꯁꯨꯡꯅꯕ ꯄꯣꯄꯤ ꯄꯥꯝꯕꯤꯁꯤꯡ ꯊꯥꯖꯤꯜꯂꯛꯄ ꯑꯁꯤꯅꯆꯤꯡꯕ ꯊꯤꯡꯕꯗ ꯀꯅꯥ ꯀꯅꯥꯅꯣ ꯈꯔꯅ ꯌꯥꯝꯅ ꯁꯥꯎꯕ ꯏꯈꯪꯗ ꯈꯪꯅꯔꯕ ꯋꯥꯐꯝꯅꯤ꯫ ꯇꯧꯐꯝ ꯊꯣꯛꯇꯕ ꯊꯕꯛꯁꯤꯡ ꯇꯧꯔꯛꯄ ꯊꯤꯡꯕꯒꯤ ꯃꯥꯌꯣꯛꯇ ꯌꯥꯎꯅ ꯇꯥꯟꯐꯝ ꯊꯣꯛꯇꯕ ꯗꯤꯃꯥꯟ ꯇꯥꯜꯂꯛꯄꯗ ꯁ꯭ꯇꯦꯠꯅ ꯊꯕꯛ ꯂꯧꯈꯠꯂꯛꯄꯗ ꯁꯦꯟꯇꯔꯅ ꯃꯄꯨꯡ ꯐꯥꯅ ꯃꯇꯦꯡ ꯄꯥꯡꯂꯒ ꯃꯔꯝ ꯆꯥꯗꯕ ꯏꯁꯨꯁꯤꯡꯒꯤ ꯋꯥꯔꯣꯏꯁꯤꯟ ꯄꯨꯔꯛꯐꯝ ꯊꯣꯛꯄꯅꯤ꯫ ꯌꯥꯝꯅ ꯅꯨꯡꯉꯥꯏꯇꯕ ꯐꯤꯕꯝ ꯑꯣꯏꯍꯜꯂꯛꯂꯤꯕ ꯏꯁꯨ ꯑꯁꯤꯗ ꯑꯆꯨꯝꯕ ꯃꯤꯠꯌꯦꯡꯒ ꯂꯣꯏꯅꯅ ꯊꯕꯛ ꯂꯧꯈꯠꯂꯛꯂꯕꯗꯤ ꯍꯧꯖꯤꯛ ꯂꯩꯔꯤꯕ ꯃꯦꯟ ꯇꯥꯗꯕꯒꯤ ꯐꯤꯕꯝꯒꯤ ꯃꯊꯛꯇ ꯃꯦꯟ ꯇꯥꯗꯕꯒꯤ ꯇꯥꯗꯕ ꯉꯥꯛꯇ ꯂꯥꯛꯁꯤꯜꯂꯛꯂꯤꯕ ꯑꯁꯤ ꯈꯔ ꯃꯈꯩꯗꯤ ꯍꯟꯊꯍꯟꯕꯗ ꯃꯇꯦꯡ ꯑꯣꯏꯒꯅꯤ ꯈꯜꯂꯤ꯫ ꯑꯣꯄꯣꯖꯤꯁꯟꯅ ꯍꯟꯅ ꯍꯟꯅ ꯀꯟꯅ ꯀꯟꯅ ꯂꯥꯎꯔꯤꯕꯁꯨ ꯒꯚꯔꯟꯃꯦꯟꯠ ꯄꯥꯏꯒꯦ ꯍꯥꯏꯕꯒꯤ ꯅꯠꯇꯦ, ꯃꯅꯤꯄꯨꯔꯗ ꯍꯧꯈꯤꯕ ꯆꯍꯤꯒꯤ ꯃꯦ ꯊꯥꯗꯒꯤ ꯂꯥꯛꯂꯤꯕ ꯏꯔꯥꯡ ꯑꯁꯤꯒ ꯃꯔꯤ ꯂꯩꯅꯕꯅꯤ꯫ ꯔꯨꯂꯤꯡ BJPꯒꯤ ꯃꯅꯨꯡꯗ ꯂꯩꯔꯤꯕ ꯁꯛꯇꯤ ꯃꯨꯟꯅꯕꯒꯤ ꯅꯠꯇ꯭ꯔꯒ ꯇꯥꯟꯅꯕꯒꯤ ꯋꯥꯐꯝꯁꯤꯡ ꯂꯩ ꯍꯥꯏꯔꯕꯁꯨ, ꯍꯧꯖꯤꯛꯀꯤ ꯃꯇꯝ ꯑꯁꯤꯗ ꯀꯟꯅ ꯉꯥꯡꯅꯔꯤꯕ ꯑꯁꯤꯗꯤ ꯍꯧꯈꯤꯕ ꯆꯍꯤꯒꯤ ꯃꯦ 3ꯗꯒꯤ ꯊꯣꯛꯂꯛꯈꯤꯕ ꯏꯔꯥꯡꯒꯤ ꯃꯇꯥꯡꯗ ꯊꯕꯛ ꯂꯧꯈꯠꯄꯒꯤ ꯃꯑꯣꯡꯗ ꯄꯦꯟꯅꯗꯕꯁꯨ ꯌꯥꯝꯅ ꯃꯔꯨ ꯑꯣꯏꯕꯅꯤ꯫ ꯄꯥꯔꯇꯤ ꯍꯣꯡꯗꯣꯛ ꯍꯣꯡꯖꯤꯟ, ꯆꯠꯅ ꯀꯥꯡꯂꯣꯟ ꯊꯨꯒꯥꯏ ꯅꯠꯇ꯭ꯔꯒ ꯊꯨꯒꯥꯏꯗꯦ ꯍꯥꯏꯕꯒꯤ ꯋꯥꯐꯝꯅ ꯇꯣꯉꯥꯟꯅ ꯊꯝꯈ꯭ꯔꯒ, ꯑꯇꯩ ꯋꯥꯐꯝꯁꯤꯡꯒꯤ ꯃꯇꯥꯡꯁꯤꯗꯗꯤ ꯃꯔꯤ ꯂꯩꯅꯕ ꯄꯨꯝꯅꯃꯛꯅ ꯆꯞ ꯆꯥꯅ ꯊꯕꯛ ꯂꯧꯈꯠꯇꯕ ꯇꯥꯔꯕꯗꯤ ꯃꯤꯌꯥꯝꯅ ꯆꯠꯀꯗꯕ ꯂꯝꯕꯦꯜꯁꯤꯕꯨ ꯀꯗꯣꯝꯗꯅꯣ ꯍꯥꯏꯅ ꯑꯗꯨꯃꯛ ꯍꯪꯗꯨꯅ ꯂꯩꯕꯒꯤ ꯐꯤꯕꯝꯗ ꯇꯥꯈꯤꯒꯅꯤ꯫